ꯃꯁꯤꯒꯤ ꯌꯦꯡꯉꯨꯁꯤ ꯅꯠꯇ꯭ꯔꯅꯦ ꯃꯣꯔꯣꯛ ꯀꯠꯂꯗꯤ ꯂꯥꯏ ꯑꯃ ꯊꯣꯛꯂꯛꯑꯦ ꯍꯥꯏꯕꯗꯨꯕꯨ ꯃꯥꯅꯤꯗ ꯍꯦꯛꯇ ꯈꯨꯔꯨꯝꯃꯒꯦ ꯅꯅꯥꯏ ꯄꯦꯅꯥꯏꯅꯨꯒꯤ ꯑꯋꯥꯕ ꯀꯣꯛꯍꯟꯕꯤꯌꯨ ꯀꯅꯥꯅꯣ ꯑꯩꯅ ꯄꯥꯝꯖꯕ ꯃꯣꯔꯣꯛ ꯀꯠꯂꯝꯃꯤꯕꯁꯦ ꯃꯁꯤꯗꯤ ꯍꯦꯛꯇ ꯆꯥꯔꯒꯦ ꯀꯅꯥꯅꯣ ꯁꯤꯗ ꯆꯦꯜꯂꯛꯏꯕꯁꯦ ꯅꯨꯄꯤ ꯃꯆꯥ ꯅꯪꯅꯔ ꯃꯣꯔꯣꯛ ꯀꯠꯂꯝꯃꯤꯕꯁꯦ 이마 모록시 나잖아 껐자바네 ꯅꯪꯅ ꯀꯠꯂꯝꯃꯤꯕ ꯃꯣꯔꯣꯛꯁꯤꯅ ꯅꯃꯥ ꯄꯨꯡꯄꯦꯟ ꯄꯦꯜꯂꯦ 이마ꯒꯤ ꯄꯦꯅꯥꯏꯅꯨ ꯅꯪ ꯀꯔꯤ ꯄꯥꯝꯃꯤ ꯍꯥ ꯅꯪ ꯀꯔꯤ ꯄꯥꯝꯃꯤ ꯍꯥꯏꯌꯨ 이마 이마기나 공가 할적에 이마 넌 타비로 ꯑꯗꯨꯒꯤꯗꯤ ꯀꯔꯤꯁꯨ ꯈꯟꯒꯅꯨ ꯑꯗꯨꯒꯤ ꯃꯍꯨꯠꯇ ꯅꯪ ꯀꯦꯃꯦꯔꯥꯁꯤꯗ ꯁꯦꯡꯗꯣꯛꯎ 이마 이마 좀 떡자라게 나사 페나이누 부탄비우 이마 마야암보 아이 카이놈다 생독사게 한다 아이코이 페로디 꽉딴세 하이드나 남바도 이사이두고 타고요 싶다바 나짠데 마야암 녹시나 남자바네 마야암 풀버전 가이비요 싱나비가노